Good morning. ꯉꯁꯤ ꯏꯔꯥꯏ ꯅꯨꯃꯤꯠꯀꯣ, ꯏꯔꯥꯏ ꯅꯨꯃꯤꯠꯀꯤ ꯀꯥꯔꯠꯀꯤ ꯃꯦꯁꯦꯖ ꯌꯦꯡꯃꯤꯟꯅꯔꯁꯦ꯫ ꯑꯗꯣ ꯏꯔꯥꯏ ꯅꯨꯃꯤꯠ ꯑꯍꯥꯟꯕꯗ ꯅꯝꯕꯔꯀꯣ, ꯅꯝꯕꯔꯁꯦ 71 ꯂꯩꯔꯦ, ꯑꯗꯨꯒ ꯀꯂꯔꯗꯨꯅ ꯁ꯭ꯀꯥꯏ ꯕ꯭ꯂꯨꯒꯨꯝꯕ ꯀꯩꯒꯨꯝꯕ ꯑꯗꯨꯃꯥꯏꯅ ꯂꯩꯔꯦꯀꯣ꯫ ꯑꯗꯨꯒ ꯉꯁꯤꯗꯤ ꯑꯩꯁꯨ ꯌꯨꯝ ꯌꯧꯔꯛꯑꯅꯤ, ꯑꯗꯨꯅ ꯍꯥꯏꯗꯤ ꯀꯟꯁꯜꯇꯦꯁꯟꯒꯨꯝꯕ ꯇꯧꯅꯤꯡꯕ ꯂꯩꯔꯒꯗꯤ ꯅꯣꯡ ꯅꯤꯅꯤ ꯂꯩꯔꯒ ꯑꯗꯨꯝ ꯌꯨꯝꯗ ꯂꯥꯛꯄ ꯈꯣꯠꯄꯁꯨ ꯑꯗꯨꯝ ꯌꯥꯒꯅꯤꯀꯣ꯫ ꯍꯥꯏꯗꯤ ꯌꯨꯝꯗ, ꯍꯥꯏꯗꯤ ꯑꯩ ꯍꯞꯇꯥ ꯑꯅꯤꯒꯨꯝꯕ ꯑꯗꯨꯃꯥꯏꯅ ꯌꯨꯝꯗ ꯂꯩꯒꯅꯤꯀꯣ꯫ ꯉꯁꯤ ꯅꯨꯡꯊꯤꯟꯒꯨꯝꯕ ꯀꯩꯒꯨꯝꯕ ꯑꯗꯨꯃꯥꯏꯅ ꯌꯧꯔꯛꯑꯅꯤꯀꯣ ꯌꯨꯝꯗ꯫ ꯑꯗꯨꯃ ꯂꯩꯔꯦ꯫ ꯑꯗꯨꯒ ꯑꯃꯅꯀꯣ, ꯏꯔꯥꯏꯀꯣ, ꯏꯔꯥꯏꯒꯤ ꯉꯁꯥꯏꯒꯤ ꯑꯩꯅ ꯆꯥꯛ ꯊꯣꯡꯕꯗꯅ ꯀꯩꯅꯣ ꯍꯥꯞꯄꯗ ꯘꯤꯒꯨꯝꯕ ꯈꯤꯇꯪ ꯍꯥꯞꯄꯤꯕ ꯃꯃꯤꯡꯒꯤ ꯑꯣꯏꯅ, ꯑꯗꯨꯗꯨꯃ ꯂꯩꯔꯦꯀꯣ꯫ ꯑꯗꯣ ꯑꯍꯥꯟꯕꯗ ꯑꯩꯈꯣꯏꯒꯤ ꯀꯥꯔꯠꯀꯤ ꯃꯦꯁꯦꯖ ꯌꯦꯡꯃꯤꯟꯅꯔꯁꯦ꯫ ꯀꯥꯔꯠ ꯑꯍꯨꯝ ꯈꯛꯇꯪ ꯂꯧꯊꯣꯛꯑꯁꯦꯀꯣ꯫ ꯂꯧꯊꯣꯛꯏꯕ ꯀꯥꯔꯠꯁꯤꯗꯒꯤ ꯑꯃ ꯈꯟꯕꯤꯔꯁꯦꯀꯣ, ꯍꯥꯏꯗꯤ ꯀꯥꯔꯠ ꯅꯝꯕꯔ 1, ꯀꯥꯔꯠ ꯅꯝꯕꯔ 2, ꯑꯗꯨꯒ ꯀꯥꯔꯠ ꯅꯝꯕꯔ 3ꯀꯣ꯫ ꯑꯍꯥꯟꯕꯁꯤꯗ ꯂꯩꯔꯦ, ꯑꯅꯤꯁꯨꯕꯁꯤꯗ ꯂꯩꯔꯦ, ꯑꯗꯨꯒ ꯑꯍꯨꯝꯁꯨꯕꯁꯤ ꯂꯩꯔꯦꯀꯣ꯫ ꯍꯥꯏꯗꯤ first card, second card and third cardꯀꯣ꯫ ꯑꯍꯥꯟꯕ ꯈꯟꯕꯉꯩ ꯌꯦꯡꯉꯁꯦꯀꯣ꯫ ꯁꯤ ꯂꯥꯛꯏꯁꯦ ꯀꯩꯅꯣ ꯍꯥꯏꯕꯗꯣꯀꯣ꯫ ꯐꯥꯔꯁ ꯀꯥꯔꯠ ꯈꯟꯕꯉꯩꯒꯤ ꯑꯣꯏꯅ ꯑꯍꯥꯟꯕꯒꯤ ꯑꯦꯅꯔꯖꯤꯁꯦ ꯀꯩꯅꯣ? ꯈꯤꯇꯪ ꯍꯥꯏꯗꯤ ꯏꯃꯣꯁꯅꯦꯜꯂꯤ ꯗꯥꯎꯟ ꯆꯠꯄ ꯈꯣꯠꯄ ꯑꯗꯨꯃꯥꯏꯅ ꯇꯧꯔꯒ ꯂꯥꯛꯏꯀꯣ꯫ ꯁꯤꯗ ꯂꯩꯅꯀꯣ, ꯍꯥꯏꯗꯤ ꯊꯋꯥꯏ ꯅꯨꯡꯉꯥꯏꯇꯕꯅꯤ ꯈꯪꯗꯦ, ꯑꯃꯅꯤ ꯈꯪꯗꯦꯀꯣ꯫ ꯈꯤꯇꯪ ꯍꯥꯏꯗꯤ ꯀꯩꯅꯣ, ꯄꯨꯛꯅꯤꯡ ꯅꯨꯡꯁꯤꯕ ꯍꯥꯏꯔꯁꯤꯅꯦꯀꯣ꯫ ꯄꯨꯛꯅꯤꯡ ꯅꯨꯡꯁꯤꯕꯅꯤ ꯈꯪꯗꯦ, ꯅꯠꯇ꯭ꯔꯒ ꯅꯨꯡꯉꯥꯏꯇꯕ ꯊꯧꯗꯣꯛꯀꯨꯝꯕ ꯈꯤꯇꯪ ꯍꯥꯏꯇꯥꯔꯦꯀꯣ, ꯊꯃꯣꯏ ꯁꯣꯛꯄꯒꯨꯝꯕ ꯑꯗꯨꯃꯥꯏꯅ ꯇꯧ, ꯍꯥꯏꯗꯤ ꯉꯁꯥꯏꯒꯤ ꯗꯁꯥ ꯅꯠꯇꯕ ꯑꯩꯈꯣꯏ ꯏꯃꯣꯁꯟꯗꯨꯅꯤꯀꯣ ꯁꯤꯗ ꯍꯥꯏꯁꯦꯀꯣ꯫ ꯑꯗꯨꯃꯥꯏꯅꯒꯨꯝꯕ ꯂꯥꯛꯏꯀꯣ ꯑꯍꯥꯟꯕ ꯀꯥꯔꯠꯁꯤꯅꯀꯣ꯫ ꯑꯗꯨꯒ ꯑꯅꯤꯁꯨꯕ ꯀꯥꯔꯠꯁꯤꯅ ꯑꯃꯨꯛ ꯁꯤ ꯂꯥꯛꯏꯁꯦ, ꯍꯥꯏꯗꯤ ꯑꯣꯄꯣꯔꯆꯨꯅꯤꯇꯤꯁ, ꯍꯥꯏꯗꯤ ꯈꯨꯗꯣꯡꯆꯥꯕꯒꯨꯝꯕꯁꯦ ꯈꯔ ꯂꯥꯛꯑꯣ ꯍꯥꯏꯅ ꯄꯤꯔꯤꯕ ꯉꯁꯤꯒꯤ ꯑꯣꯏꯅ꯫ ꯃꯈꯜ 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 ꯀꯅꯥ ꯈꯪꯅꯤ, ꯈꯨꯗꯣꯡꯆꯥꯕ ꯃꯌꯥꯝ ꯑꯃ ꯂꯥꯛꯑꯣ ꯍꯥꯏꯅ ꯄꯤꯔꯤꯀꯣ ꯁꯤꯗ꯫ ꯑꯗꯨꯅ ꯈꯨꯗꯣꯡꯆꯥꯕ ꯂꯥꯛꯇꯣꯔꯤꯕ ꯈꯨꯗꯣꯡꯆꯥꯕꯁꯦ ꯍꯥꯏꯗꯤ ꯂꯦꯝꯅ ꯃꯥꯡꯍꯟꯒꯅꯨ, ꯑꯐꯕꯅ ꯈꯟꯗꯣꯛꯑꯣ, ꯍꯥꯏꯗꯤ ꯑꯐꯕ, ꯍꯥꯏꯗꯤ ꯑꯐꯕ ꯈꯟꯖꯤꯜꯂꯒ ꯐꯠꯇꯕꯅ ꯈꯟꯗꯣꯛꯑꯣ ꯍꯥꯏꯇꯥꯔꯦꯀꯣ꯫ ꯍꯥꯏꯗꯤ ꯂꯣꯏꯅꯃꯛ ꯉꯁꯥꯏꯒꯤ ꯂꯥꯛꯄ ꯃꯌꯥꯝꯁꯤꯗ ꯂꯣꯏꯅ ꯐꯅꯤꯁꯨ ꯍꯥꯏꯔꯣꯏ, ꯂꯣꯏꯅ ꯐꯠꯂꯣꯏꯁꯨ ꯍꯥꯏꯔꯣꯏꯕ ꯁꯤ ꯂꯩꯁꯦꯀꯣ꯫ ꯁꯤꯁꯤꯅ ꯑꯩꯈꯣꯏꯒꯤ ꯀꯩꯅꯣꯒꯤ ꯑꯣꯏꯔꯦꯀꯣ, ꯍꯥꯏꯗꯤ ꯅꯝꯕꯔ 2 ꯈꯟꯕꯉꯩꯒꯤ꯫ ꯅꯝꯕꯔ 3ꯒꯤ ꯑꯣꯏꯅ ꯁꯤ ꯂꯩꯁꯦꯀꯣ, ꯍꯣꯠꯅꯒꯗꯕ ꯃꯇꯝꯅꯦ ꯍꯧꯖꯤꯛꯁꯦ ꯍꯥꯏꯇꯥꯔꯦꯀꯣ꯫ ꯍꯧꯖꯤꯛ ꯌꯥꯝꯅ ꯍꯣꯠꯅꯒꯗꯕ ꯃꯇꯝꯅꯦ, ꯆꯦꯂꯦꯟꯖꯦꯁ, ꯑꯣꯕꯁꯇꯤꯀꯜꯁ ꯂꯩꯔꯤꯕ ꯈꯣꯠꯂꯤꯕ ꯃꯌꯥꯝꯁꯦ ꯅꯝꯊꯅꯕꯒꯤꯗꯃꯛꯇ ꯑꯩ ꯌꯥꯝ ꯍꯣꯠꯅꯗꯕꯗ, ꯂꯥꯏꯔꯤꯛ ꯄꯥꯕꯗ ꯍꯥꯏꯁꯦ ꯑꯩꯅ ꯄꯥꯔꯤ ꯂꯥꯏꯔꯤꯛꯇꯣ ꯍꯧꯖꯤꯛ ꯌꯧꯗ꯭ꯔꯤꯕ, ꯌꯥꯝ ꯁꯦꯡꯅ ꯍꯥꯏꯔꯀꯥꯟꯗ ꯌꯥꯝ ꯍꯣꯠꯅꯕ ꯑꯃ ꯗꯔꯀꯥꯔ ꯑꯣꯏꯔꯦ꯫ ꯊꯕꯛ ꯑꯃꯛꯇ ꯇꯧꯋꯦꯅ ꯈꯜꯂꯁꯦ, ꯕꯤꯖꯤꯅꯦꯁꯃꯛꯇ ꯇꯧꯋꯦ, ꯀꯔꯕꯥꯔꯃꯛꯇ ꯇꯧꯋꯦꯅ ꯈꯜꯂꯁꯦ, ꯑꯃꯨꯛꯀ ꯍꯦꯟꯅ ꯑꯦꯐꯔꯠ ꯊꯥꯗꯕ ꯑꯃ ꯌꯥꯝ ꯗꯔꯀꯥꯔ ꯑꯣꯏꯔꯤꯕ ꯁꯤꯗ꯫ ꯄꯩꯁꯥ ꯊꯥꯗꯕ ꯅꯠꯇꯕ, ꯑꯦꯐꯔꯠ ꯊꯥꯗꯕꯗꯣ꯫ ꯊꯕꯛ ꯈꯨꯗꯤꯡꯃꯛ ꯍꯦꯛꯇ ꯄꯩꯁꯥ ꯊꯥꯗꯔꯒ ꯍꯦꯛꯇ ꯁꯛꯁꯦꯁ ꯑꯣꯏꯕ ꯅꯠꯇꯦꯅꯀꯣ꯫ ꯏꯁꯥꯒꯤ ꯑꯣꯏꯕ ꯇꯣꯉꯥꯟꯕ ꯇꯣꯉꯥꯟꯕ ꯅꯣꯂꯦꯖ, ꯇꯣꯉꯥꯟꯕ ꯕꯨꯙꯤ ꯒ꯭ꯌꯥꯟ ꯊꯥꯗꯗ꯭ꯔꯒꯗꯤ ꯌꯥꯗꯕꯅꯦ ꯊꯕꯛ ꯇꯧꯕꯁꯦ꯫ ꯑꯗꯣ ꯁꯤꯁꯤꯅ ꯑꯩꯈꯣꯏꯒꯤ ꯀꯥꯔꯠꯀꯤ ꯃꯦꯁꯦꯖ ꯂꯩꯔꯦꯀꯣ꯫ ꯇꯥꯏꯃꯤꯡꯁꯤꯅ ꯑꯌꯨꯛꯀꯤ ꯄꯨꯡ 5ꯒ ꯃꯤꯅꯤꯠ 10ꯗꯒꯤꯅ ꯄꯨꯡ 9ꯒ ꯃꯤꯅꯤꯠ 33 ꯐꯥꯎ ꯂꯩꯔꯦꯀꯣ꯫ ꯑꯗꯩ 11ꯒ ꯃꯤꯅꯤꯠ 1ꯗꯒꯤꯅ 12ꯒ ꯃꯤꯅꯤꯠ 28 ꯐꯥꯎ ꯂꯩꯔꯦ꯫ ꯑꯗꯨꯒ ꯅꯨꯡꯊꯤꯟꯒꯤꯅ ꯄꯨꯡ 3ꯒ ꯃꯤꯅꯤꯠ 23ꯗꯩꯅ 4ꯒ ꯃꯤꯅꯤꯠ 51 ꯐꯥꯎ ꯂꯩꯔꯦꯀꯣ꯫ ꯑꯗꯨꯒ ꯅꯨꯡꯗꯥꯡꯒꯤꯅ ꯑꯃꯨꯛ 7ꯀ ꯃꯤꯅꯤꯠ 56ꯇꯩꯅ 9ꯒ ꯃꯤꯅꯤꯠ 28 ꯐꯥꯎ ꯂꯩꯔꯦ꯫ ꯑꯗꯨꯒ ꯅꯨꯡꯗꯥꯡ ꯑꯊꯦꯡꯕꯅ 11ꯒ ꯃꯤꯅꯤꯠ 1ꯗꯒꯤꯅ ꯄꯨꯡ 3ꯒ ꯃꯤꯅꯤꯠ 38 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯨ ꯁꯤꯗ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯦꯀꯣ ꯉꯁꯤꯒꯤ ꯑꯣꯏꯅ꯫ Thank you.